ꯍꯌꯦꯡꯗꯤ ꯑꯩꯈꯣꯏ ꯆꯦ ꯑꯅꯤ ꯆꯥꯛꯀꯧꯗꯣꯏꯅꯤ, ꯑꯗꯨꯒꯤ ꯒꯤꯐ ꯄꯦꯛ ꯀꯟꯅ ꯇꯧꯕꯤꯔꯤ ꯁꯣꯝꯗ꯫ ꯃꯣꯏꯅꯤꯒꯤ ꯑꯍꯥꯟꯕ ꯆꯥꯛꯀꯧꯕꯅꯤ ꯀꯧꯗꯣꯏꯁꯦ꯫ ꯆꯍꯤꯕꯨꯗꯤ ꯌꯥꯝꯃꯝꯃꯅꯤ꯫ ꯆꯍꯤ ꯀꯌꯥ ꯁꯨꯔꯦ ꯗꯥꯀꯦ ꯂꯨꯍꯣꯡꯕ? 11, 2 ꯁꯨꯔꯕ? ꯍꯥ? ꯆꯍꯤ 10ꯗꯤ ꯂꯣꯏ ꯍꯦꯜꯂꯦꯀꯣ? ꯆꯍꯤ 10 ꯍꯦꯜꯂꯦ꯫ ꯍꯥ? ꯆꯦꯆꯦ ꯍꯣꯏ ꯍꯦꯜꯂꯦ ꯑꯗꯨꯅꯦ ꯍꯥꯏꯁꯦ꯫ ꯑꯗꯨ ꯆꯦꯇꯣꯟꯁꯨ ꯆꯍꯤ 10ꯕꯨꯗꯤ ꯁꯨꯗꯣꯔꯦ ꯀꯩꯅꯣ꯫ ꯇꯔꯦꯠ, ꯅꯤꯄꯥꯟ, ꯃꯥꯄꯟ ꯁꯨꯔꯝꯃꯅꯤ ꯀꯩꯅꯣ꯫ ꯑꯩꯈꯣꯏꯐꯧ ꯆꯍꯤ 7 ꯁꯨꯔꯦ ꯀꯩꯅꯣ ꯂꯨꯍꯣꯡꯕ꯫ ꯑꯗꯨꯗꯤ ꯃꯣꯏꯁꯨ 10ꯃꯨꯛꯇꯤ ꯁꯨꯗꯣꯔꯦ ꯀꯩꯅꯣ꯫ ꯆꯍꯤ 10ꯃꯨꯛꯀꯤ ꯃꯌꯥ꯫ ꯒꯤꯐꯇ ꯀꯥ ꯂꯩꯔꯦ꯫ ꯃꯥꯂꯦꯝ, ꯀꯩꯗꯧꯔꯤꯅꯣ? ꯁꯣꯝꯗ ꯌꯦꯡꯉꯣ꯫ ꯍꯥꯏ꯫ ꯒꯤꯐ ꯃꯊꯛ ꯀꯥꯈꯠꯂꯦ꯫ ꯕꯣꯛꯁ ꯃꯊꯛꯁꯤꯗ ꯇꯧꯔꯤꯁꯦ ꯌꯦꯡꯉꯣ꯫ ꯃꯥꯂꯦꯝ, ꯊꯨꯒꯥꯏꯗꯣꯔꯦ ꯅꯪꯅ ꯂꯣꯏꯅ꯫ ꯑꯩꯈꯣꯏꯅ ꯋꯥꯅ ꯁꯦꯝꯖꯔꯒ꯫ ꯍꯥꯏ꯫ ꯇꯧꯔꯤꯁꯦ ꯌꯦꯡꯉꯣ꯫ ꯃꯥꯂꯦꯝ, ꯁꯣꯝꯗ ꯌꯦꯡꯉꯣ꯫ ꯃꯅꯦꯒꯤ ꯍꯧꯖꯤꯛ ꯒꯤꯐ ꯄꯦꯀꯤꯡ ꯇꯧꯕ ꯌꯥꯎꯔꯤ, ꯃꯥꯂꯦꯝ ꯉꯥꯟꯕꯁꯨ꯫ ꯃꯆꯦ ꯑꯅꯤꯒꯤ ꯒꯤꯐ ꯄꯦꯛ ꯌꯥꯝ ꯀꯟꯅ ꯇꯧꯔꯤ ꯍꯧꯖꯤꯛ ꯃꯅꯥꯎ ꯅꯨꯄꯥ, ꯃꯧꯄ꯭ꯋꯥ ꯅꯨꯄꯥꯅ꯫ ꯌꯦꯡꯒꯦ꯫ ꯅꯦ ꯀꯧꯖꯗꯣꯏꯁꯦ ꯃꯆꯦ ꯑꯅꯤꯒꯤ꯫ ꯏꯆꯦ ꯑꯅꯤꯒꯤ ꯑꯍꯥꯟꯕ ꯆꯥꯛꯀꯧꯕꯅꯦ, ꯑꯗꯨꯒꯤ ꯃꯣꯏ ꯑꯅꯤꯒꯤ ꯒꯤꯐ ꯄꯦꯛ ꯇꯧꯔꯤꯅꯤ꯫ ꯀꯥ, ꯃꯥꯂꯦꯝꯅ ꯇꯧꯔꯤꯕ ꯒꯤꯐ ꯄꯦꯛ ꯇꯧꯔꯤꯕ ꯀꯣ, ꯅꯦꯅꯦꯒꯤ ꯀꯣ꯫ ꯆꯍꯤꯒꯤ ꯑꯍꯥꯟꯕ꯫ ꯍꯥꯏ ꯃꯌꯥꯝ, ꯃꯌꯥꯝ ꯉꯁꯤꯁꯦ ꯑꯩꯈꯣꯏ ꯏꯆꯦ ꯑꯅꯤ ꯆꯥꯛꯀꯧꯗꯣꯏꯅꯦꯕꯀꯣ꯫ ꯏꯆꯦ ꯑꯅꯤꯒꯤ ꯑꯍꯥꯟꯕ ꯆꯥꯛꯀꯧꯕ ꯑꯣꯏꯗꯣꯏꯅꯦ꯫ ꯃꯣꯏꯁꯦ ꯆꯍꯤ 10 ꯍꯦꯟꯅ ꯌꯨꯝ ꯄꯥꯜꯂꯦꯕꯀꯣ꯫ ꯆꯍꯤ 10ꯃꯨꯛ ꯍꯦꯜꯂꯛꯑꯦꯕ ꯃꯣꯏ ꯌꯨꯝ ꯄꯥꯜꯂꯤꯁꯦ꯫ ꯑꯗꯣ ꯃꯣꯏ ꯑꯅꯤꯁꯦ ꯄꯨꯟꯅ ꯆꯥꯛꯀꯧꯕꯁꯦ ꯑꯃꯨꯛꯐꯥꯎ ꯐꯪꯗ꯭ꯔꯤꯕꯀꯣ꯫ ꯑꯗꯣ ꯑꯩꯈꯣꯏꯅ ꯗꯦꯜꯂꯤꯗ ꯂꯩꯔꯤꯉꯩꯁꯤꯗ ꯃꯣꯏ ꯑꯅꯤꯁꯦ ꯆꯥꯛꯀꯧꯕꯤꯒꯦ ꯇꯧꯕꯅꯦ꯫ ꯃꯣꯏ ꯑꯅꯤꯁꯦ ꯑꯃꯅ ꯗꯦꯜꯂꯤꯗ ꯄꯥꯜꯂꯦꯕꯀꯣ, ꯑꯃꯅ ꯍꯤꯃꯥꯆꯜꯗ ꯄꯥꯜꯂꯦ꯫ ꯑꯗꯨꯅ ꯑꯃꯨꯛꯐꯥꯎ ꯃꯣꯏ ꯑꯅꯤꯁꯦ ꯆꯥꯛꯀꯧꯕ ꯐꯪꯖꯗ꯭ꯔꯤꯕ꯫ ꯑꯗꯨꯅ ꯉꯁꯤꯗꯤ ꯑꯩꯈꯣꯏꯁꯨ ꯗꯦꯠ 10ꯗ ꯌꯨꯝꯗ ꯊꯣꯛꯇꯣꯔꯦꯕꯀꯣ꯫ ꯑꯗꯣ ꯌꯨꯝꯗ ꯆꯠꯇ꯭ꯔꯤꯉꯩꯁꯤꯗ ꯏꯆꯦ ꯑꯅꯤꯁꯦ ꯆꯥꯛꯀꯧꯕꯤꯔꯝꯒꯦ ꯇꯧꯕꯅꯦ꯫ ꯑꯗꯣ ꯉꯁꯤ ꯆꯥꯛꯀꯧꯗꯣꯏꯅꯦ, ꯏꯆꯦ ꯑꯅꯤꯗꯣ ꯂꯥꯛꯑꯅꯤ꯫ ꯑꯗꯣ ꯏꯟꯖꯥꯡ ꯑꯩ ꯆꯥꯛ ꯊꯣꯡꯒꯠꯄ ꯍꯧꯔꯦꯕꯀꯣ꯫ ꯑꯗꯣ ꯃꯊꯪ ꯃꯊꯪ ꯌꯦꯡꯃꯤꯟꯅꯁꯦ꯫ ꯍꯣꯔꯦꯟ ꯆꯥꯛ ꯆꯥꯕ ꯈꯣꯠꯄ ꯈꯔ ꯈꯔ ꯃꯇꯦꯛ ꯃꯇꯦꯛ ꯎꯠꯆꯔꯛꯀꯦꯕꯀꯣ꯫ ꯁꯨꯝ ꯃꯦꯃꯣꯔꯤ ꯑꯣꯏꯅꯕ ꯏꯆꯦ ꯑꯅꯤꯒꯤ ꯑꯍꯥꯟꯕꯅꯦꯅꯅꯦ, ꯑꯩꯁꯨ ꯁꯨꯝ ꯃꯦꯃꯣꯔꯤ ꯑꯣꯏꯅꯕꯅ ꯚꯤꯗꯤꯑꯣꯁꯦ ꯂꯧꯖꯒꯦ ꯇꯧꯕꯅꯦ꯫ ꯑꯗꯣ ꯃꯌꯥꯝ ꯌꯦꯡꯃꯤꯟꯅꯁꯦ꯫ ꯑꯩꯒꯤ ꯉꯥ ꯇꯥꯎꯕꯁꯤꯗ ꯂꯩꯔꯦ, ꯉꯥ ꯇꯥꯎꯅꯕ꯫ ꯁꯤ ꯉꯥ ꯇꯥꯎꯊꯔꯒꯦ꯫ ꯉꯥ ꯑꯃ ꯇꯥꯎꯔꯅꯤ, ꯑꯗꯨꯒ ꯌꯦꯟ ꯑꯃ, ꯉꯥ ꯑꯇꯥꯎꯕ ꯑꯃ ꯊꯣꯡꯗꯣꯏꯅꯦꯕꯀꯣ꯫ ꯃꯣꯏꯗꯤ ꯉꯥ ꯇꯣꯏꯊꯣꯡ ꯆꯥꯕꯗꯣ ꯈꯔ ꯀꯩꯅꯣ ꯇꯧꯗꯦꯕ, ꯑꯗꯨꯅ ꯄꯥꯝꯕ ꯀꯌꯥ ꯌꯧꯗꯦꯕ꯫ ꯑꯉꯥꯡꯈꯩ ꯆꯥꯕ ꯍꯩꯇꯦꯕ ꯉꯥ ꯑꯊꯣꯡꯕꯗꯣ꯫ ꯑꯗꯨꯅ ꯑꯇꯥꯎꯕ ꯑꯃ ꯊꯣꯡꯉꯅꯤ, ꯑꯗꯨꯒ ꯌꯦꯟ ꯑꯃ ꯉꯧꯔꯅꯤ, ꯏꯔꯣꯜꯂꯅꯤ, ꯆꯝꯐꯨꯠ ꯑꯃ, ꯁꯂꯥꯠ ꯑꯃ, ꯃꯊꯦꯜ ꯃꯆꯥ ꯃꯆꯥ ꯈꯔ ꯇꯧꯔꯅꯤ꯫ ꯑꯗꯣ ꯉꯥ ꯇꯥꯎꯔꯒ ꯃꯥꯂꯦꯝꯁꯨ ꯅꯦꯅꯦ ꯍꯣꯏ ꯂꯥꯛꯄ ꯉꯥꯏꯔꯤ ꯀꯣ꯫ ꯅꯦꯅꯦ ꯍꯣꯏ ꯂꯥꯛꯄ ꯉꯥꯏꯔꯤ ꯑꯩꯈꯣꯏ ꯁꯥꯟꯅꯔꯒ꯫ ꯏꯆꯥꯅꯨꯄꯥ ꯑꯍꯟꯗꯤ ꯃꯥꯏ ꯀ꯭ꯂꯥꯁ ꯂꯩꯕꯒꯤ ꯀ꯭ꯂꯥꯁ ꯆꯠꯈ꯭ꯔꯤ, ꯃꯄꯥꯒ ꯍꯜꯂꯛꯑꯅꯤ꯫ ꯑꯩꯅ ꯆꯥꯛ ꯌꯦꯟꯁꯥꯡ ꯊꯣꯡꯕ ꯀꯟꯅ ꯂꯥꯛꯅꯔꯤ꯫ ꯑꯗꯣ ꯃꯌꯥꯝ ꯃꯊꯪ ꯃꯊꯪ ꯎꯠꯆꯔꯛꯀꯦ ꯁꯨꯝ꯫ ꯑꯗꯣ ꯌꯥꯝ ꯊꯤꯅ ꯍꯔꯥꯎꯋꯦ ꯉꯁꯤꯗꯤ ꯏꯆꯦ ꯑꯅꯤ ꯆꯥꯛꯀꯧꯕ ꯐꯪꯕꯁꯦ꯫ ꯑꯗꯣ ꯃꯇꯨꯡꯗꯁꯨ ꯆꯍꯤ ꯈꯨꯗꯤꯡꯒꯤꯀꯣ ꯁꯨꯃꯥꯏꯅ ꯀꯧꯕ ꯉꯝꯕ ꯍꯥꯏꯅ ꯈꯟꯖꯩ꯫ ꯀꯧꯕ ꯉꯝꯕ ꯑꯣꯏꯖꯒꯦ꯫ ꯑꯗꯣ ꯑꯩꯈꯣꯏꯕꯨꯗꯤ ꯆꯥꯛꯀꯧꯕ ꯀꯩꯁꯨ ꯍꯟꯗꯛ ꯆꯍꯤꯗꯤ ꯀꯩꯁꯨ ꯆꯠꯂꯔꯣꯏꯕꯀꯣ꯫ ꯑꯗꯣ ꯏꯆꯦ ꯑꯅꯤꯒꯤꯗꯤ ꯅꯨꯡꯉꯥꯏꯇꯦꯅꯀꯣ ꯁꯤꯗꯩꯁꯤꯗ ꯁꯨꯝ ꯑꯩꯈꯣꯏ ꯆꯥꯛ ꯆꯔꯥ ꯑꯃ ꯍꯥꯎꯕ ꯍꯥꯎꯇꯕꯀꯣ, ꯌꯥꯝꯕ ꯌꯥꯝꯗꯕ ꯗꯈꯤꯅꯥ ꯃꯆꯥ ꯑꯃꯃꯝꯒ ꯆꯥꯛꯀꯧꯒꯦꯅ ꯇꯧꯕꯅꯦ꯫ ꯃꯥꯂꯦꯝ, ꯀꯩꯗꯧꯔꯦ? ꯆꯅꯝ ꯇꯤꯜꯍꯧ ꯁꯦꯝꯕ ꯂꯣꯏꯔꯦ꯫ ꯑꯩꯈꯣꯏꯅ ꯌꯦꯟ ꯊꯣꯡꯅꯕꯒ ꯉꯥ ꯑꯇꯥꯎꯕ ꯊꯣꯡꯕꯒꯤꯒ꯫ ꯁꯦꯝꯃꯣ, ꯁꯦꯝꯃꯣ, ꯏꯟꯖꯥꯡ ꯁꯦꯝꯃꯣ꯫ ꯇꯛꯈꯥꯏꯕ ꯌꯥꯗꯦꯀꯣ꯫ ꯃꯥꯂꯦꯝꯁꯨ ꯍꯋꯥꯏ ꯈꯣꯛꯄ ꯌꯥꯎꯔꯤ꯫ ꯍꯣꯏ, ꯍꯋꯥꯏ ꯈꯣꯛꯏ ꯍꯥꯏꯌꯣ꯫ ꯍꯋꯥꯏ ꯈꯣꯛꯄꯤꯔꯤꯔꯥ ꯆꯈꯥꯏꯕꯤꯔꯤꯔꯥ ꯀꯩꯅꯣꯝꯃ ꯇꯧꯔꯤ꯫ ꯍꯦ! ꯍꯩꯃꯥ! ꯐꯔꯦꯅꯦ ꯁꯤꯗꯤ꯫ ꯆꯈꯥꯏꯕꯤꯕꯅꯤꯅ꯫ ꯈꯨꯜꯂꯨꯆꯣ, ꯑꯥꯗ ꯍꯋꯥꯏ ꯇꯥꯔꯦ ꯇꯨ꯫ ꯕꯣꯜ ꯇꯥꯔꯦ, ꯕꯣꯜ꯫ ꯍꯋꯥꯏ, ꯍꯋꯥꯏ, ꯍꯋꯥꯏ ꯄꯣꯔꯛꯑꯣ ꯆꯣ꯫ ꯑꯥꯗ ꯇꯥꯔꯦ꯫ ꯃꯥꯂꯦꯝ ꯇꯨ ꯁꯤꯗ ꯇꯥꯔꯦ ꯇꯨ꯫ ꯇꯥꯔꯦ ꯁꯤ ꯈꯨꯜꯂꯣ ꯄꯣꯔꯛꯑꯣ ꯆꯣ꯫ ꯆꯦꯜꯂꯨ, ꯆꯦꯜꯂꯨ, ꯂꯧꯔꯣ, ꯆꯦꯜꯂꯨ꯫ ꯆꯦꯜꯂꯨ, ꯆꯦꯜꯂꯨ, ꯆꯦꯜꯂꯨ꯫ ꯑꯥꯗ ꯍꯋꯥꯏ ꯇꯥꯔꯤꯁꯦ ꯈꯨꯜꯂꯣ꯫ ꯄꯣꯔꯛꯑꯣ, ꯄꯣꯔꯛꯑꯣ, ꯄꯣꯔꯛꯑꯣ꯫ ꯁꯤꯗ ꯍꯥꯞ ꯇꯧꯁꯜꯂꯣ꯫ ꯄꯣꯔꯛꯑꯣ꯫ ꯄꯣꯔꯛꯑꯣ ꯁꯤꯗ꯫ ꯃꯃꯥꯗ ꯄꯤꯔꯛꯑꯣ꯫ ꯇꯦꯡ ꯇꯦꯡ ꯇꯦꯡ꯫ ꯂꯥꯛꯑꯦ, ꯅꯦꯅꯦ ꯍꯣꯏ ꯆꯥꯛꯀꯧꯕ ꯂꯥꯛꯑꯦ꯫ ꯆꯥꯛꯀꯧꯕ ꯂꯥꯛꯑꯦ꯫ ꯗꯗꯥ ꯌꯨꯁꯤ ꯀꯗꯥꯏ? ꯆꯥꯛꯀꯧꯕ ꯂꯥꯛꯏꯕ ꯐꯤꯕꯝꯁꯦ ꯑꯝꯇ ꯌꯦꯡꯉꯣ꯫ ꯂꯛꯖꯦꯁ ꯁꯣꯡ ꯀꯔꯤꯅꯣ? ꯂꯥ, ꯂꯥ꯫ ꯆꯥꯛꯀꯧꯕ ꯌꯥꯝ ꯃꯥꯟꯗ꯭ꯔꯦ ꯌꯦꯡꯉꯨꯅꯦ꯫ ꯑꯩꯈꯣꯏ ꯆꯥꯛꯀꯧꯕꯁꯤꯗꯤ ꯇꯨ ꯂꯒꯦꯖ ꯑꯃ ꯄꯨꯔ ꯂꯥꯛꯑꯦ꯫ ꯂꯒꯦꯖ ꯀꯔꯤꯌꯣ? ꯂꯥ, ꯂꯥ꯫ ꯄꯨꯖꯥꯔꯤ ꯑꯥꯗ ꯑꯃ ꯀꯟꯅ ꯀꯩꯅꯣ ꯇꯧꯔꯤ꯫ ꯄꯨꯖꯥꯔꯤ ꯁ꯭ꯋꯥꯏꯗ ꯂꯩꯔꯤ꯫ ꯅꯅꯦꯁꯦ ꯍꯧꯖꯤꯛ ꯃꯀꯣꯛꯇꯒꯤ ꯇꯣꯟꯕ ꯑꯝꯇ ꯅꯝꯕꯤꯒꯦ꯫ ꯐꯖꯩ, ꯐꯖꯩ꯫ ꯃꯀꯣꯛꯇꯩ ꯍꯧꯅ ꯅꯝꯕꯤꯒꯦ꯫ ꯇꯦꯡ, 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 ꯅꯦꯅꯦꯅ ꯄꯥꯝꯅꯕ꯫ ꯏꯁ, ꯀꯩꯅꯣ ꯄꯦꯔꯤꯗꯨꯅ? ꯑꯩꯈꯣꯏ ꯆꯦꯁꯦ ꯌꯥꯝ ꯐꯖꯩꯌꯦ, ꯌꯦꯡꯒꯦ꯫ ꯅꯪꯒꯤ ꯑꯁ ꯁꯝꯂꯥꯡꯒꯁꯦ ꯌꯥꯝ ꯐꯖꯩꯌꯦꯕ꯫ ꯑꯁꯤꯅꯅꯤꯗꯅ ꯌꯥꯝ ꯀꯨꯏꯅ ꯆꯪꯉꯤꯁꯤꯗꯤ꯫ ꯆꯗ꯭ꯔꯥ? ꯃꯥꯅ ꯉꯟꯇꯥ ꯂꯥꯛꯑꯒ ꯃꯥꯅ ꯄꯠ ꯄꯠꯀ ꯏꯔꯨꯖꯊꯣꯛꯈ꯭ꯔꯦ꯫ ꯑꯩꯅ ꯑꯇꯣꯏꯕ ꯁꯤꯗꯣꯔꯦ꯫ ꯑꯩꯅ ꯁꯣꯝ ꯅꯥꯀꯟꯗꯒ ꯌꯥꯝ ꯐꯖꯩꯌꯦ꯫ ꯌꯦꯅꯦ ꯑꯗꯨꯗꯤ ꯅꯪ ꯆꯥꯛꯁꯦ? ꯏꯔꯣꯝꯕ, ꯆꯝꯐꯨꯠ ꯂꯩ꯫ ꯆꯝꯐꯨꯠꯇꯨꯗꯤ ꯅꯨꯡꯁꯤꯗ꯭ꯔꯦ ꯌꯦꯡꯉꯣ, ꯑꯩꯒꯤ ꯃꯃꯤꯡꯇꯒꯤꯅꯦ꯫ ꯄꯥꯛꯅ ꯆꯥꯗꯕꯅꯤꯅ꯫ ꯁꯤꯅ ꯉꯥ ꯑꯇꯥꯎꯕ ꯊꯣꯡꯕ, ꯁꯂꯥꯠꯅꯦ, ꯑꯉꯧꯕꯅꯦ꯫ ꯁꯤ ꯈꯛꯇꯅꯤ꯫ ꯂꯥꯛꯑꯣ, ꯂꯥꯛꯑꯣ, ꯐꯝꯃꯨ ꯂꯥꯛꯑꯣ꯫ ꯆꯤꯆꯦ ꯐꯝꯃꯣ꯫ ꯂꯥꯛꯀꯦ, ꯅꯪꯁꯨ ꯐꯝꯃꯣꯗꯅ꯫ ꯐꯝꯃꯣ ꯁꯤꯗ꯫ ꯗꯗꯥ ꯑꯌꯨꯁꯀꯤ꯫ ꯉꯥꯏꯈꯣ꯫ ꯑꯌꯨꯁꯀ ꯗꯥꯀꯦꯒ ꯆꯥꯎ ꯃꯥꯟꯅꯔꯦ ꯌꯦꯡꯉꯨꯅꯦꯍꯦ, ꯏꯃꯥ꯫ ꯃꯥꯃꯒ ꯆꯥꯎ ꯃꯥꯟꯅꯩ꯫ ꯅꯪꯗꯤ ꯆꯥꯛ ꯆꯥꯔꯣꯏꯗꯕ꯭ꯔꯥ? ꯌꯥꯏꯐ ꯆꯥꯛ ꯆꯥꯔꯣ꯫ ꯏꯟꯖꯥꯡ ꯍꯥꯎꯕ꯭ꯔꯣ? ꯌꯥꯝ ꯍꯥꯎꯊꯈ꯭ꯔꯦ꯫ ꯌꯥꯝ ꯍꯥꯎꯊꯈ꯭ꯔꯦ꯫ ꯃꯑꯣꯡ ꯃꯥꯜꯍꯜꯂ ꯂꯣꯏꯔꯦ꯫ ꯑꯩꯒꯤ ꯄ꯭ꯂꯦꯠꯁꯦ ꯑꯁꯦꯡꯕꯩ ꯆꯥꯛꯀꯧꯕ ꯃꯥꯟꯕ꯭ꯔꯥ? ꯂꯣꯏ ꯍꯥꯞꯆꯜꯂꯒ꯫ ꯆꯥꯛꯀꯧꯕ ꯃꯥꯟꯗ꯭ꯔꯥ ꯍꯥꯏꯌꯦ꯫ ꯃꯥꯜꯂꯦ, ꯃꯥꯜꯂꯦ꯫ ꯄꯤꯛ ꯊꯟꯒꯩ ꯍꯥꯞꯆꯜꯂꯒ꯫ ꯆꯥꯕ ꯆꯥꯗꯕ꯫ ꯑꯗꯨ 11ꯗꯤ ꯀꯥꯕ ꯐꯪꯉꯝꯃꯔꯣꯏꯅꯦ꯫ ꯀꯩꯅꯣ? ꯍꯧꯖꯤꯛ ꯁ꯭ꯀꯨꯜ ꯀꯥꯔꯒ ꯀꯥꯗ꯭ꯔꯕ ꯈꯪꯗꯦ꯫ ꯀꯗꯥꯏꯗꯩꯅꯣ? ꯇꯧꯔꯤꯕ ꯏꯔꯥꯡꯁꯤꯗ꯫ ꯁ꯭ꯀꯨꯜꯒ ꯀꯥꯕ ꯐꯪꯄꯣꯟꯇꯦ꯫ ꯆꯍꯤ ꯈꯨꯗꯤꯡꯒꯤ ꯀꯧꯕ ꯉꯝꯕ ꯑꯣꯏꯌꯨꯅ ꯍꯥꯏꯔꯝꯃꯨꯁꯦ꯫ ꯃꯊꯪꯗꯗꯤ ꯗꯦꯜꯂꯤꯗ ꯅꯪꯒꯤ ꯅꯁꯥꯏ ꯅꯌꯨꯝꯗ ꯑꯣꯏꯅ ꯂꯥꯛꯑꯒꯦꯀꯣ, ꯃꯤ ꯃꯌꯨꯝꯗ ꯅꯠꯇꯦ, ꯅꯁꯥꯒꯤ ꯗꯦꯜꯂꯤꯗ ꯅꯁꯥꯏ ꯅꯌꯨꯝꯗ꯫ ꯑꯁ, ꯅꯁꯥꯏ ꯅꯌꯨꯝꯗ ꯑꯩꯈꯣꯏ ꯐ꯭ꯂꯦꯠ ꯑꯃ ꯂꯩꯗꯣꯔꯦꯅꯦ ꯑꯗꯨꯗꯤ꯫ ꯁꯤ ꯌꯦꯡꯁꯦ꯫ ꯅꯦꯅꯦꯗ ꯈꯣꯏꯔꯝꯃꯣ꯫ ꯏꯕꯨꯡꯉꯣ, ꯅꯪꯗꯤꯅꯦ ꯂꯥꯏꯔꯤꯛ ꯌꯥꯝ ꯍꯩꯔꯒꯦ, ꯃꯔꯝ ꯃꯣꯛꯑꯒꯦ꯫ ꯂꯥꯏꯔꯤꯛ ꯌꯥꯝ ꯍꯩꯖꯔꯣ, ꯅꯪ ꯃꯣꯕꯥꯏꯜꯗꯗꯤ ꯁꯥꯟꯅꯔꯅꯨꯀꯣ, ꯅꯦꯅꯦꯅ ꯀꯤꯔꯤꯁꯤꯅꯤꯀꯣ꯫ ꯈꯣꯏꯔꯝ ꯂꯩꯈ꯭ꯔꯦ, ꯑꯝꯇ ꯌꯦꯡꯉꯣ, ꯃꯤ꯫ ꯅꯦꯅꯦ ꯇꯣꯟꯗ ꯑꯃꯨꯛ ꯈꯣꯏꯔꯝ ꯂꯥꯎ꯫ ꯁꯣꯝꯗ ꯅꯦꯅꯦ ꯑꯃ ꯋꯥꯠꯂꯤ, ꯅꯦꯅꯦ ꯇꯣꯟꯗꯁꯨ ꯈꯣꯏꯔꯝꯃꯨ꯫ ꯅꯦꯅꯦ ꯑꯃ ꯋꯥꯠꯂꯤ, ꯈꯣꯏꯔꯝꯃꯨ ꯂꯥꯛꯑꯣꯁꯦ꯫ ꯅꯦꯅꯦꯗ, ꯅꯦꯅꯦ ꯂꯥꯏꯔꯤꯛ ꯌꯥꯝ ꯍꯩꯖꯒꯦ, ꯃꯔꯝ ꯃꯣꯛꯆꯒꯦ ꯍꯥꯏꯌꯣ꯫ ꯏꯁ, ꯃꯔꯝ ꯃꯣꯛꯆꯕꯤꯒꯦ꯫ ꯃꯣꯕꯥꯏꯜꯗꯤ ꯁꯥꯟꯅꯔꯨꯗꯅ꯫ ꯐꯖꯅ ꯕꯣꯔ ꯄꯤꯔꯝꯅꯤꯅ꯫ ꯕꯣꯔ ꯑꯆꯧꯕ ꯄꯤꯔꯝꯃꯨ꯫ ꯅꯥꯗ ꯌꯦꯛꯇꯕ꯫ ꯅꯥꯗ ꯌꯦꯛꯇꯕ꯫ ꯑꯌꯨꯁ ꯍꯥꯊꯣ꯫ आयुष बैठो। ꯐꯝꯃꯣ, ꯐꯝꯃꯣ꯫ ये तो मामू का पैर छू लो। मामू का पैर ꯃꯥꯃꯨꯗ꯫ ये लो। मामू को ꯃꯥꯒꯤꯁꯨ, ꯅꯪꯁꯨ, ꯅꯪ थोड़ा सा बोलना है। पढ़ाई लिखाई में ꯃꯥꯃꯨꯗꯁꯨ ꯈꯔ ꯕꯣꯔ ꯄꯤꯈ꯭ꯔꯣ, ꯃꯥꯃꯨꯅ ꯕꯣꯔ ꯄꯤꯔꯣ꯫ ꯅꯪꯅ ꯄꯤꯒꯗꯧꯅꯦ ꯃꯉꯣꯟꯗ꯫ जल्दी दराज जाओ और पढ़ाई लिखाई में अच्छे से मार्क्स लेके आना। ꯆꯤꯆꯦ ꯔꯤꯇꯤꯀꯥꯒꯤꯁꯨ ꯃꯃꯥꯗ ꯄꯤꯕꯤꯈ꯭ꯔꯣ꯫ ये रितिका का है। ꯃꯥꯂꯦꯝꯁꯨ ꯑꯝꯇ ꯈꯣꯏꯔꯝꯍꯟꯒꯦꯁꯦ, ꯑꯩꯈꯣꯏꯒꯤꯁꯨ ꯚꯤꯗꯤꯑꯣ ꯅꯝꯕꯤꯕ ꯌꯥꯎꯔꯧꯁꯦ꯫ ꯁꯤꯅ ꯔꯤꯇꯤꯀꯥꯒꯤ꯫ ꯖꯣꯏ ꯇꯧꯔꯁꯦ ꯅꯦꯅꯦꯗ꯫ ꯂꯥꯛꯑꯣ, ꯃꯆꯥ ꯊꯣꯏꯕ, ꯃꯆꯥ ꯊꯣꯏꯕ ꯊꯨꯅ ꯆꯥꯎꯔꯣ, ꯃꯊꯪꯗꯗꯤ ꯀꯣ꯫ ꯅꯦꯅꯦꯒ ꯐꯝꯃꯒ ꯆꯥꯛ ꯆꯥꯅꯕ꯫ ꯀꯣ? ꯁꯤꯗꯤ ꯑꯃꯨꯛ ꯈꯥꯏꯔꯦ꯫ ꯀꯣ, ꯆꯥꯛ ꯈꯥꯏꯔꯦ꯫ ꯅꯦꯅꯦ ꯇꯣꯟꯗꯁꯨ ꯑꯃꯨꯛ ꯈꯣꯏꯔꯝꯃꯁꯤꯁꯦ꯫ ꯅꯥꯒꯅꯨꯀꯣ꯫ ꯄꯥꯈꯪ ꯐꯥꯔꯣ꯫ ꯑꯩꯈꯣꯏ ꯃꯊꯪꯗꯗꯤ ꯑꯩꯈꯣꯏ ꯀꯩꯅꯣ ꯊꯥꯡꯗꯣꯔꯛꯄ ꯌꯥꯎꯒꯦ꯫ ꯀꯣ? देखो, देखो, ꯃꯥꯂꯦꯝ ꯌꯦꯡꯉꯣ ꯁꯤꯗ ꯄꯄꯥꯗ꯫ ꯌꯥꯝ ꯍꯩꯈ꯭ꯔꯦꯀꯣ ꯁꯤꯗꯤ꯫ ꯐꯣꯟꯗꯒ ꯌꯦꯡꯗꯅ ꯇꯧꯔꯤꯁꯤꯗꯤ꯫ ꯆꯦꯟꯈ꯭ꯔꯦ꯫ ꯂꯥꯛꯑꯣ, ꯂꯥꯛꯑꯣ, ꯂꯥꯛꯑꯣ꯫ ꯄꯝ, ꯄꯝ, ꯂꯥꯛꯑꯣ, ꯂꯥꯛꯑꯣ꯫ ꯑꯃꯁꯤ ꯀꯥꯏ ꯆꯠꯈ꯭ꯔꯦ? ꯐꯣꯟꯗ ꯑꯃꯨꯛ ꯆꯦꯟꯁꯤꯟꯈ꯭ꯔꯦꯗꯅ, ꯄꯞ ꯄꯞ ꯈꯣꯏꯔꯝꯃꯝꯃꯒ꯫ ꯅꯣꯏꯕꯥꯅꯤ ꯌꯨꯝ ꯍꯟꯈꯤꯔꯣꯏꯗ꯭ꯔꯣ? ꯇꯧꯖꯧꯅꯦ, ꯐꯣꯟ ꯃꯦꯠꯇꯅ ꯃꯁꯤꯗꯩꯁꯤꯗ꯫ ꯆꯠꯈꯤꯗꯣꯔꯦ, ꯆꯥꯛꯀꯧꯕ ꯂꯣꯏꯔꯦ꯫ ꯑꯩꯈꯣꯏ ꯆꯠꯂꯒꯦ, ꯆꯠꯂꯁꯦ꯫ ꯑꯩ ꯑꯃꯨꯛ ꯀꯦꯔꯔꯣꯏꯗ꯭ꯔꯣ? ꯍꯟꯈꯤꯕꯩꯗꯤ ꯀꯦꯔꯔꯣꯏ꯫ ꯂꯥꯛꯑꯝꯗꯥꯏ꯫ ꯐꯖꯩ, ꯐꯖꯩ꯫ ꯑꯩꯈꯣꯏꯗꯤ ꯍꯟꯗꯛ ꯑꯗꯨꯃꯥꯏꯅ ꯁꯦꯠꯂ ꯆꯠꯄ ꯐꯪꯉꯔꯣꯏꯗꯣ꯫ ꯑꯩꯈꯣꯏꯗꯤ ꯍꯧꯖꯤꯛ ꯁꯦꯠꯊꯔꯦ꯫ ꯁꯦꯠꯊꯔꯦ꯫ ꯑꯩꯈꯣꯏꯗꯤ ꯅꯨꯡꯉꯥꯏꯇꯦ ꯌꯥꯝꯅ꯫ ꯑꯩꯈꯣꯏꯗꯤ ꯆꯠꯄ ꯐꯪꯉꯔꯣꯏꯗꯣ꯫ ꯃꯊꯪ ꯆꯍꯤꯗ꯫ ꯃꯊꯪ ꯆꯍꯤꯗꯁꯨ ꯁꯨꯇꯤ ꯐꯪꯗ꯭ꯔꯗꯤ ꯆꯠꯂꯔꯣꯏ꯫ ꯅꯨꯃꯤꯠ ꯇꯥꯁꯜꯂꯛꯑꯦ꯫ ꯅꯦꯅꯦ ꯍꯣꯏ ꯆꯠꯈꯤꯗꯣꯔꯦ꯫ ꯍꯧꯖꯤꯛꯇꯤ ꯅꯤꯡꯊꯝꯊꯥ ꯌꯧꯔꯛꯑꯕꯅꯤꯅ ꯌꯥꯝ ꯊꯨꯅ ꯅꯨꯃꯤꯠ ꯇꯥꯏ꯫ ꯍꯧꯖꯤꯛ ꯄꯨꯡ 6 ꯇꯥꯔꯛꯄꯗꯅ ꯃꯝꯃꯦ꯫ ꯀꯗꯥꯏ, ꯀꯗꯥꯏ? हाँ, मूवी चल रही है, मूवी, सिनेमा। याइफा, इधर खड़े हो। चैनल का नाम क्या है? चैनल का याइफा वर्ल्ड। कहाँ से आप? मणिपुर से। हाँ, ꯑꯁꯤꯅꯦ, ꯑꯁꯤꯅꯦ꯫ ꯒꯥꯏꯂꯥꯏ꯫ ꯌꯥꯔꯦ ꯌꯣ, ꯅꯦꯅꯦꯗ ꯌꯥꯔꯦ ꯌꯣ, ꯄꯤꯔꯝꯃꯅꯨ꯫ याइफा वर्ल्ड। दिखाओ, दिखाओ, क्या नाम है आपका, बोलो। ये भी हमारे दोस्त हैं सारे, हम इधर ही रहते हैं। भैया, भैया। इधर रुको, रुको, उधर से जा सकते हैं। ꯂꯥꯎ, ꯂꯥꯎ, ꯇꯣꯡꯉꯁꯦ, ꯗꯦꯁꯦ꯫ ꯑꯝꯇ ꯍꯥꯏꯔꯣ, ꯅꯣꯏꯕꯥꯅꯤ ꯉꯁꯤ ꯅꯤꯉꯣꯜ ꯆꯥꯛꯀꯧꯕ ꯅꯨꯡꯉꯥꯏꯕ꯭ꯔꯣ, ꯅꯨꯡꯉꯥꯏꯇꯕ꯭ꯔꯣ? ꯅꯨꯡꯉꯥꯏꯔꯦ, ꯅꯨꯡꯉꯥꯏꯔꯦ꯫ ꯌꯥꯝ ꯅꯨꯡꯉꯥꯏꯔꯦ꯫ ꯑꯃꯨꯛ ꯍꯦꯟꯅ ꯅꯨꯡꯉꯥꯏꯍꯜꯂꯁꯤ꯫ ꯎ ꯃꯣꯔꯣꯛꯇꯣ ꯀꯧꯇꯥꯗꯣ ꯄꯥꯏꯔ ꯆꯠꯂꯦ꯫ ꯍꯣꯏ, ꯇꯣꯡꯁꯤ, ꯉꯥꯏꯈꯣ꯫ ꯅꯦꯅꯦ ꯍꯣꯏ ꯆꯠꯈꯤꯗꯣꯔꯦ꯫ ꯕꯥꯏ ꯕꯥꯏ ꯇꯧꯊꯣꯛꯈ꯭ꯔꯣꯗ ꯅꯦꯅꯦꯗ꯫ ꯕꯥꯏ ꯕꯥꯏ, ꯕꯥꯏ ꯕꯥꯏ ꯇꯧꯔꯤꯁꯤꯗꯤ ꯌꯦꯡꯉꯣ꯫ ꯕꯥꯏ ꯕꯥꯏ꯫ ꯅꯦꯅꯦ ꯆꯠꯈ꯭ꯔꯦ, ꯕꯥꯏ ꯇꯧꯈ꯭ꯔꯁꯦ꯫ ꯗꯗꯥ ꯌꯨꯁ, ꯕꯥꯏ ꯕꯥꯏ꯫ ꯅꯦꯅꯦ ꯍꯣꯏꯗ ꯕꯥꯏ ꯕꯥꯏ ꯇꯧꯈ꯭ꯔꯁꯦ꯫ ꯁꯣꯝꯗ ꯅꯦꯅꯦ ꯆꯠꯈ꯭ꯔꯦ, ꯕꯥꯏ ꯇꯧꯔꯣ ꯇꯨ, ꯕꯥꯏ ꯇꯧꯔꯣ꯫ ꯕꯥꯏ꯫ ꯆꯠꯂꯣ, ꯐꯖ ꯐꯖꯅ ꯆꯠꯂꯣꯀꯣ꯫ ꯕꯥꯏ ꯕꯥꯏ꯫ ꯕꯥꯏ ꯕꯥꯏ꯫ ꯆꯠꯈ꯭ꯔꯦ, ꯆꯠꯈ꯭ꯔꯦ꯫ ꯕꯥꯏ꯫ ꯚꯩꯌꯥꯗ ꯕꯥꯏ ꯇꯧꯏꯕ, ꯕꯥꯏ ꯕꯥꯏ ꯇꯧꯏꯁꯤꯗꯤ ꯁꯤꯅ꯫ ꯕꯥꯏ ꯕꯥꯏ, इनका मालूम है। ꯕꯥꯏ ꯕꯥꯏ꯫ ꯑꯉꯥꯡ ꯃꯃꯥꯏꯁꯤ ꯀꯩꯗꯧꯅꯣ? ꯃꯅꯦꯅ ꯆꯨꯞꯄꯝꯕꯒꯤ꯫ ꯅꯦꯅꯦꯅ ꯆꯨꯞꯄꯝꯕꯒꯤ꯫ ठीक है, चलो। ꯆꯠꯈ꯭ꯔꯦ꯫ ꯑꯩꯈꯣꯏꯁꯨ ꯆꯪꯉꯛꯑꯦ, ꯆꯠꯈ꯭ꯔꯦ꯫ ꯄꯨꯟꯆꯤꯛ ꯆꯤꯛꯍꯧꯔꯦ ꯃꯣꯏ ꯆꯠꯈꯤꯕꯗ꯫ ꯅꯨꯃꯤꯠ ꯇꯥꯁꯜꯂꯛꯑꯦꯅ ꯆꯠꯇꯕꯗꯤ ꯌꯥꯗꯕꯅꯤꯅ ꯆꯠꯈ꯭ꯔꯦ꯫ ꯀꯩꯗꯧꯔꯒꯦ? ꯀꯩꯗꯧꯔꯦ? ꯅꯪ ꯗꯈꯤꯅꯥ ꯄꯤꯈꯤꯕꯗꯣ ꯅꯤꯡꯕ ꯊꯨꯡꯉꯦ ꯈꯟꯕ꯭ꯔꯣ? ꯀꯩꯗꯧꯔꯦ ꯍꯥꯏꯕꯅꯣ? ꯀꯩꯅꯣꯁꯨ ꯍꯪꯒꯅꯤꯗꯅ꯫ ꯍꯥ? ꯈꯔ ꯈꯤꯇꯪ ꯍꯦꯟꯅ ꯄꯤꯔꯝꯗꯧ꯫ ꯈꯤꯇꯪꯒ ꯍꯦꯟꯅ ꯄꯤꯅꯤꯡꯉꯦ? ꯑꯗꯨ ꯄꯤꯍꯧꯗ꯭ꯔꯕ? ꯑꯗꯨꯏ ꯅꯤꯡꯉꯝꯗ ꯊꯋꯥꯏ ꯅꯨꯡꯉꯥꯏꯇꯕꯩ ꯀꯞꯄꯤꯔꯕ? ꯏꯆꯦ ꯑꯅꯤ ꯆꯠꯈ꯭ꯔꯦꯅ꯫ ꯋꯥꯔꯤꯅꯤꯅ꯫ ꯗꯈꯤꯅꯥ ꯍꯦꯟꯅ ꯍꯦꯟꯅ ꯄꯤꯒꯦ ꯈꯜꯂꯒ ꯄꯤꯍꯧꯗ꯭ꯔꯦꯅ ꯈꯜꯂꯤꯔꯕ? ꯑꯁ, ꯑꯩ ꯁꯛꯀ ꯊꯤꯕꯁꯦ ꯚꯤꯗꯤꯑꯣ ꯅꯝꯃꯛꯀꯅꯨꯗ꯫ ꯃꯤꯅ ꯉꯥꯡꯉꯤꯁꯦ ꯈꯨꯝꯗꯦ꯫ ꯃꯊꯪ ꯆꯍꯤꯗ ꯄꯤꯔ ꯂꯣꯏꯔꯦ ꯀꯩꯗꯧꯔꯒꯦ? ꯅꯪ ꯑꯗ ꯌꯥꯝ ꯀꯞꯄꯤꯗꯨ ꯀꯩꯒꯤꯅꯣ? ꯑꯗꯣ ꯑꯩ ꯁꯛ ꯊꯤꯕ ꯚꯤꯗꯤꯑꯣ꯫ ꯉꯁꯤ ꯆꯥꯛꯀꯧꯕ ꯀꯃꯥꯏꯅ ꯇꯧꯒꯦ? ꯅꯨꯡꯉꯥꯏꯕ꯭ꯔꯣ ꯅꯨꯡꯉꯥꯏꯇꯕ꯭ꯔꯣ? ꯏꯆꯦ ꯑꯅꯤ ꯆꯥꯛꯀꯧꯕ? ꯅꯨꯡꯉꯥꯏ꯫ ꯅꯨꯡꯉꯥꯏꯌꯦ? ꯍꯔꯥꯎꯔꯕ? ꯍꯔꯥꯎꯔꯦ꯫ ꯍꯔꯥꯎꯔꯦ? ꯆꯥꯛꯀꯧꯕ ꯇꯧꯔꯦ꯫ ꯑꯩꯈꯣꯏꯁꯨ ꯏꯆꯦ ꯑꯅꯤ ꯆꯥꯛꯀꯧꯕ ꯐꯪꯖꯔꯦ ꯀꯥꯏꯌꯣ? ꯅꯍꯥꯟꯈꯣꯏ ꯐꯪꯗꯕꯗꯣ ꯀꯥꯏ ꯍꯥꯏꯗꯣꯏꯔꯥ? ꯅꯍꯥꯟꯈꯩ ꯆꯥꯛꯀꯧ ꯐꯪꯗꯕꯗꯣ ꯍꯟꯗꯛ ꯆꯥꯛꯀꯧꯔꯦ ꯑꯅꯤꯃꯛ꯫ ꯃꯌꯥꯝ ꯆꯥꯛꯀꯧꯕ ꯂꯣꯏꯔꯦ, ꯑꯩꯈꯣꯏ ꯆꯦ ꯑꯅꯤ ꯆꯠꯈ꯭ꯔꯦ꯫ ꯏꯃꯨꯡꯁꯦ ꯄꯨꯝꯆꯤꯛ ꯆꯤꯛꯍꯧꯔꯦ, ꯉꯁꯥꯏꯈꯣꯏ ꯄꯨꯝꯂꯥꯡ ꯂꯥꯡꯕꯗꯣ ꯑꯃꯨꯛ ꯅꯨꯡꯉꯥꯏꯍꯧꯗ꯭ꯔꯦ꯫ ꯀꯔꯤꯅꯣ, ꯀꯔꯤꯅꯣ? ꯉꯁꯥꯏꯈꯣꯏ ꯃꯌꯥꯝ ꯂꯩꯔꯤꯉꯩꯗꯗꯤ ꯂꯥꯡꯗꯅ ꯌꯥꯝ ꯅꯨꯡꯉꯥꯏꯕꯅꯤ, ꯑꯗꯨꯕꯨ ꯆꯠꯇꯕꯗꯤ ꯌꯥꯗꯕꯅꯤꯅ, ꯍꯟꯗꯕꯗꯤ ꯌꯥꯗꯕꯅꯤꯅ ꯍꯟꯈ꯭ꯔꯦ꯫ ꯑꯗꯨꯕꯨ ꯑꯩꯈꯣꯏꯗꯤ ꯅꯨꯡꯉꯥꯏꯍꯧꯗ꯭ꯔꯦ꯫ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯕ꯭ꯂꯣꯛꯇ ꯑꯃꯨꯛ ꯊꯦꯡꯅꯔꯁꯤ꯫ ꯕꯥꯏ꯫